Pasalen Satpa Ibumugi Yathang Ising Iru Uedaga Pakang Bagi Ikunda Ising Uina Tunglaga Nahai Tairin Pompai the Sinteraka Matamda Taibang Maru Hibiki Yai Pathoram Lapada Nahai Tairin Pompai the Ising Isum Hairaga Ising Isum Mariku Mapam Puding Taraga Amang asoy Hattava Marin Sitna Pukani Layam Singna Lipnava Sidayathang Iseni Sidal Makuibumo Hopa Puglen Popa Salen Satpa Nasik nanganing thiba yai phanungai piriba apha phata chaiba amam angan khairiba ira thauram taujari nanainabu kaujari mafam sidalapiro yai phaming tabiro Mai kau balai bu khuram jai ku si dava nungsit lai je ibungu Lai jenung sit nami ba taibang pan ba inghan ba Hawai hai na khangi ba tingban ba de sit li ba Ira thauram taujari nanai na bu kaujari Mafam sidalak piro yai pham yeng tabiro Silava nungsit ning thau mo khuram jai thauram taujari nanai na bu kaujari mafam sidalak piro yai phaming tabiro Lay pop le mayon bu khuram jai
mỗi hôm thôi mỗi ta quên thì vâng 이구로 인하여 모의 하인이 다원을 나와버리하니 세리 소망한 이름으로 나와버리하니 자신이 시기로 보이고 sản xuất nhiều ăn xong rau gì cái là về nhiều phải Om
ꯀꯥꯏꯀꯨꯝꯅꯖꯔꯤꯕ ꯉꯁꯤꯒꯤ ꯑꯄꯣꯛ ꯃꯔꯨꯞꯀꯤ ꯍꯟꯇ꯭ꯔꯥꯏꯟꯊꯣꯏꯒꯤ ꯂꯨꯆꯤꯡꯍꯟ ꯑꯣꯏꯕꯤꯔꯤꯕ ꯀꯥꯏꯀꯨꯝꯅꯖꯔꯤꯕ ꯅꯥꯎꯔꯦꯝ ꯑꯍꯟꯅ ꯉꯁꯤꯒꯤ ꯌꯥꯏꯐꯔꯕ ꯏꯁꯨ ꯐꯤꯔꯥꯟꯁꯤ ꯆꯤꯡꯈꯠꯄꯤꯒꯅꯤ ꯉꯁꯤꯁꯤ ꯑꯄꯣꯛꯄ ꯂꯥꯏꯅꯤꯡꯒꯤ ꯆꯠꯅ ꯄꯊꯥꯞ ꯃꯇꯨꯡ ꯏꯟꯅ ꯅꯨꯃꯤꯠ ꯑꯁꯤꯗꯅꯤ ꯏꯪꯒ꯭ꯔꯥꯖꯤ ꯆꯍꯤꯔꯣꯟ 1950ꯒꯤ ꯑꯦꯄ꯭ꯔꯤꯜꯒꯤ ꯇꯥꯡ 12 ꯊꯥꯡꯖ ꯅꯨꯃꯤꯠꯀꯤ ꯌꯥꯏꯐ ꯄꯨꯡꯐꯝꯗ ꯑꯍꯟ ꯏꯕꯨꯡꯉꯣꯅ ꯃꯥꯏꯕꯒꯤ ꯊꯧꯔꯝ ꯇꯧꯕꯤꯔꯒ ꯉꯁꯤꯗꯒꯤ ꯑꯄꯣꯛꯄꯒꯤ ꯆꯨꯛꯁꯤ ꯌꯨꯡꯕ ꯍꯧꯈꯤꯕꯅꯤ ꯑꯗꯨꯒꯤ ꯆꯠꯅꯔꯝ ꯑꯗꯨ ꯃꯈꯥ ꯆꯠꯊꯖꯔꯛꯄ ꯑꯣꯏꯅ ꯃꯆꯤꯉꯩꯗꯒꯤ ꯄꯥꯡꯊꯣꯛꯇꯨꯅ ꯂꯥꯛꯄꯅ ꯉꯁꯤ ꯆꯍꯤ 35 ꯃꯄꯨꯡ ꯐꯥꯔꯦ ꯌꯥꯏꯐꯔꯕ ꯅꯨꯃꯤꯠ ꯑꯁꯤꯗ ꯌꯥꯏꯐ ꯐꯤꯔꯥꯟꯁꯤ ꯆꯤꯡꯈꯠꯄꯤꯅꯕ ꯃꯆꯥ ꯃꯅꯥꯏꯁꯤꯡꯒꯤ ꯃꯥꯏꯀꯩꯗꯒꯤ ꯑꯍꯟ ꯃꯐꯝ ꯊꯥꯡꯒꯠꯆꯔꯤ ꯌꯥꯏꯐꯔꯦ ꯌꯥꯏꯐꯔꯦ ꯁꯣꯏꯕ ꯉꯥꯝꯕ ꯄꯨꯝꯅꯃꯛ ꯑꯩꯒꯤ ꯗꯥꯏ ꯑꯣꯏꯒꯅꯤ ꯑꯃꯗ ꯁꯤꯡꯉꯣ ꯁꯤꯡꯉꯣꯅꯦ ꯌꯥꯏꯐꯔꯦ ꯌꯥꯏꯐꯔꯦ 야이프레 야이프레 오람자리 아포바 시르머니 야이퍼마 오린 포바 돌바 사레 사건 인티바 야르머니 비르유 야이퍼밍 잉틀리우 मान मबुनी तैवं गिरी मरुनी मान मबुनी मनी तैवं पानबु कोपनी मपोले हाई शिवनाई हाई मई कावलेती मांगवतावन हाई चचचत पोलंगी मान पाद हिबिगी मयोनोइना लैरिये पुनमकु थौरिये निंजी थोइबा मपुनी फजबगी फिलमनी नुसिबगी मनमनी थुंबगी चेनी पैसा यामी नुंसी इसिंगनी अतिनागा मंगानी पुनमकि लिग्लुनी पाल उरिबा अथोइबनी हाइरिबा अथोइबगी मथकनी महिनी खंगनी अहमाले लैरी पुरोइना हाइरी अथोइबगी पाकाग्नि तैमुमीना खंगनी अहन की किनगरे वखन्ना तौघरी ओम मले प्रेम तोमो ओइघरी ओम मतौले हजांग प्यार लैबगी मिति कुमई ओइघरी मिति मोंग लेखरी खंगगे मतांगनी नकुल्लिव मतमनी अमोबना फंगनी चमचमदे खंगनी अहन काउखिदे अहन यातंग थाखिदे अहन खिदे गुणघी पुरोइगा फंगघी अमोबना पामदो थवायाना तावदो लाइमना खंगी लहान की खंगी मचुतरे तेरे तेरे खंगरे खंगरे गई जबो लमुम करी लैरिबा अमथाग्याना नंगगा लमुजाना नंगगा सिंहवा मयिमी खंगुंताबा ओइगनी अहन मंगा तिनबगी लौसिंग मंगा पुनबगी इपुरोइदी सिंगरी पांगल मति खंगरे इपुरोइदी पांगलना अपोपगी लौसिंगना अंगमत मथौ सिंगरे पांगल मयोन अंखरे अहान बन कनानो अथोइबन कनानो कनानो बुरुनो कनानो पुमसानो पुंगोना होना बना पुंग वाकना पुनबना दैका खंग साक्षात्रे लैना लिसिंग होइघरे अनपगी मोहनी अपोपगी कुमैनी मकोकनसु मतोनी मतोनसु मरुनी ओले बोबा थोइबा पोरेन तापनी खिनो लेंबी गनोय पुरोय तौबिगनु तौहेरोय सेकबा ओइदिबा तैबं येतु हुल्लिबा इशोंगराम होबिनु अमाल कुबम थाबिनु नवयादि पुरोना पुंगी चेता पुंगना व्याखाद जंगली थोयामनी नीजरी Yendo
Panthau Kaurani Palim Naiham Ngasi Yai Panna Malika Lai Kong Chin Pura Te Om Khamba Matani Sát Pham Thi Madan Ngasi Yai Phana Mitay Popi Palena Lam Dam Apna Layduna Nungshi Miye Yenga Nungshi Ko Ngasi Yai Phai Matanda Nigi Mai Kum Hang La Si Oi Babu Utasi Nigi Mai Kum Hang La Si Palim Saktam Yenga Palim Saktam Yenga Si Palim Po Utarasi Ngasi Purunita Yai Phana Macapapan Pangrangi Mina Gunung Jalani Macapapan Pangrangi Wajarani Lai Bhaktini Palemi Wajarami Imama Ukin Hari Palemi Thaujan Haini Imani Ima Thaujan Phangasi Yai Pathui Na Palasi Ngasi Purunita Yai Phana Matanda Guru Lai Hara Sana Kamle Thaughari Lai Maru Tindhari Lai Bhakti Ngasi Purunita Yai Phana Bari Nadi Haiba Lai Kudin Lalu Chumasi Ekudi Akumur Asigi Ahanba Hansina Tuna Ukiba Adulaba Yasapuraba Lumit Adu Nasi Ekoina Sehi Deltana Dichamuna Ekoina Ekoi Laksari Aduga Loina Loinana Ekoi Lai Hataki Ekoina Lai Kudin
ꯂꯥꯂꯨꯛ ꯍꯥꯏꯕ ꯑꯃꯁꯨꯡ ꯂꯥꯏꯍꯥꯛꯇꯒꯤ ꯂꯥꯏꯅꯤꯡ ꯑꯩꯉꯣꯟꯗ ꯊꯝꯕꯤꯔꯝꯕ ꯑꯩꯈꯣꯏꯗ ꯈꯪꯍꯟꯕꯤꯔꯝꯕ ꯋꯥꯔꯤ ꯑꯗꯨꯁꯨ ꯑꯩꯈꯣꯏꯅ ꯅꯨꯃꯤꯠ ꯑꯁꯤꯗ ꯑꯩꯈꯣꯏ ꯅꯤꯡꯁꯤꯡꯗꯨꯅ ꯑꯩꯈꯣꯏ ꯆꯠꯆꯔꯤ ꯍꯧꯖꯤꯛ ꯑꯩꯅ ꯁꯄꯣꯛ ꯊꯤꯔꯦꯜ ꯄꯨꯌꯥꯗ matang mapan subada ꯍꯥꯏꯗꯤ ꯍꯥꯏꯔꯤꯕ ꯂꯥꯏ ꯈꯨꯟꯕꯤ ꯂꯥꯂꯨꯛ ꯅꯨꯃꯤꯠ ꯑꯁꯤꯒ ꯃꯔꯤ ꯂꯩꯅꯕ ꯃꯇꯥꯡ ꯑꯗꯨ matang mapan subase ꯑꯩꯍꯥꯛꯅ ꯃꯤꯌꯥꯝꯗ ꯃꯇꯦꯛ ꯄꯥꯡꯊꯣꯛꯆꯒꯦ ꯂꯣꯌꯥ ꯂꯥꯛꯄ ꯄꯥꯡꯒꯟꯕ ꯍꯥꯎꯅ ꯂꯥꯏꯅꯤ ꯍꯥꯏꯅꯔꯤ ꯇꯦꯡꯕꯥꯟꯕꯒꯤ ꯃꯄꯨ ꯃꯍꯥꯛꯃꯛꯅꯤ ꯍꯥꯏꯅꯔꯤ ꯃꯍꯥꯛꯇꯅ ꯇꯦꯡꯕꯥꯟꯕ ꯁꯦꯡꯈꯤ ꯍꯥꯏꯅ ꯈꯟꯅꯈꯤ ꯃꯍꯥꯛꯇꯒꯤ ꯃꯃꯤꯡꯅ ꯑꯉꯥꯡ ꯀꯞꯄ ꯊꯦꯝꯅꯈꯤ ꯃꯁꯛ ꯎꯕ ꯐꯪꯗꯕ ꯍꯥꯎꯅ ꯂꯥꯏꯅꯤ ꯍꯥꯏꯅꯗꯤ ꯍꯥꯎꯒꯤ ꯃꯔꯨꯞ ꯈꯤꯕꯤꯛꯅ ꯃꯄꯨꯗꯨꯅꯤ ꯌꯥꯅꯤꯡꯅꯤ ꯄꯥꯡꯒꯟꯕꯕꯨ ꯀꯤꯕꯅ ꯅꯨꯡꯊꯤꯜ ꯃꯄꯥꯟ ꯊꯣꯛꯈꯤꯗꯦ ꯅꯧꯅ ꯁꯦꯝꯕ ꯂꯩꯄꯥꯛꯇ ꯂꯣꯏꯔꯥꯟ ꯇꯥꯕ ꯉꯝꯈꯤꯗꯦ ꯑꯍꯤꯡ ꯏꯁꯤꯛ ꯍꯨꯟꯕꯗ ꯍꯥꯎꯅ ꯂꯣꯏꯔꯥꯟ ꯇꯥꯔꯛꯏ ꯈꯨꯗꯣꯡꯊꯤꯕ ꯊꯧꯔꯝꯕꯨ ꯃꯈꯣꯏꯗ ꯇꯧꯔꯛꯏ ꯁꯣꯔꯥꯔꯦꯟꯒꯤ ꯃꯔꯨꯞꯇꯤ ꯃꯊꯦꯡ ꯈꯪꯅ ꯅꯨꯡꯉꯥꯏꯇꯦ ꯄꯨꯛꯆꯦꯜ ꯊꯤꯕ ꯍꯥꯎꯕꯁꯨ ꯆꯩꯔꯥꯛ ꯄꯤꯕ ꯉꯝꯈꯤꯗꯦ ꯑꯍꯤꯡ ꯊꯦꯡꯅ ꯂꯥꯛꯇꯨꯅ ꯃꯍꯩ ꯃꯔꯣꯡ ꯆꯥꯊꯣꯛꯏ ꯃꯇꯣꯏꯗꯅ ꯇꯥꯟꯕꯁꯨ ꯂꯣꯟꯅ ꯊꯨꯞꯅ ꯃꯆꯦꯟꯈꯤ ꯁꯣꯔꯥꯔꯦꯟꯒꯤ ꯃꯔꯨꯞꯅ ꯃꯔꯝ ꯈꯤꯕꯤꯛ ꯇꯥꯟꯅꯔꯤ ꯌꯦꯛꯅ ꯃꯔꯨꯞ ꯈꯤꯕꯤꯛꯄꯨ ꯈꯨꯗꯣꯡꯆꯟꯁꯤ ꯍꯥꯏꯅꯈꯤ ꯂꯧꯅꯝ ꯑꯃ ꯇꯧꯗꯨꯅ ꯍꯥꯎꯕ ꯊꯤꯒꯩ ꯁꯦꯡꯅꯁꯤ ꯅꯧꯅ ꯁꯦꯝꯕ ꯂꯩꯄꯥꯛꯁꯤ ꯂꯦꯞꯅ ꯂꯥꯏꯒꯤ ꯑꯣꯏꯍꯟꯁꯤ ꯂꯣꯌꯥ ꯂꯥꯛꯄ ꯄꯥꯡꯒꯟꯕ ꯍꯥꯎꯒꯤ ꯂꯥꯏꯅꯤ ꯁꯣꯏꯐꯗꯤ ꯂꯥꯏꯒꯤ ꯃꯔꯨꯞ ꯈꯤꯕꯤꯛꯀꯤ ꯆꯤꯟꯅꯐꯝꯗꯤ ꯂꯩꯐꯗꯤ ꯄꯥꯡꯒꯟꯕꯒꯤ ꯋꯥꯌꯦꯜꯗꯤ ꯍꯥꯎꯅ ꯂꯦꯞꯅ ꯇꯥꯒꯅꯤ ꯋꯥꯌꯦꯜ ꯄꯊꯥꯞ ꯑꯆꯨꯝꯕ ꯄꯥꯡꯒꯟꯕꯅ ꯇꯧꯒꯅꯤ ꯂꯥꯏꯒꯤ ꯃꯔꯨꯞ ꯇꯤꯟꯗꯨꯅ ꯃꯔꯝ ꯈꯤꯕꯤꯛ ꯇꯥꯅꯔꯤ ꯍꯥꯎꯒꯤ ꯃꯔꯨꯞ ꯈꯤꯕꯤꯛꯄꯨ ꯄꯥꯎꯖꯦꯜ ꯄꯤꯁꯤ ꯍꯥꯏꯅꯔꯤ ꯍꯥꯎꯒꯤ ꯃꯔꯨꯞ ꯈꯤꯕꯤꯛꯄꯨ ꯄꯥꯡꯒꯟꯕꯅ ꯀꯧꯈꯠꯂꯤ ꯃꯄꯨ ꯌꯥꯊꯪ ꯐꯪꯗꯨꯅ ꯍꯥꯎꯒꯤ ꯃꯈꯩ ꯀꯥꯔꯛꯂꯤ ꯇꯝꯄꯥꯛ ꯀꯪꯂꯥ ꯌꯥꯏꯕꯨꯡꯗ ꯍꯥꯎꯒ ꯂꯥꯏꯒ ꯐꯪꯅꯔꯤ ꯂꯣꯌꯥ ꯂꯥꯛꯄ ꯄꯥꯡꯒꯟꯕ ꯆꯩꯔꯥꯛ ꯋꯥꯌꯦꯜ ꯍꯧꯈ꯭ꯔꯦ ꯍꯥꯎꯒꯤ ꯃꯔꯨꯞ ꯇꯧꯗꯨꯅ ꯄꯥꯡꯒꯟꯕ ꯍꯥꯏꯔꯛꯏ ꯂꯝ ꯌꯦꯡꯕꯒꯤ ꯋꯥꯌꯦꯜꯕꯨ ꯃꯊꯪꯁꯤꯡꯅ ꯇꯧꯔꯛꯏ ꯂꯣꯛꯆꯞ ꯇꯥꯕ ꯅꯈꯣꯏꯅ ꯅꯧꯅ ꯁꯦꯝꯕ ꯂꯩꯄꯥꯛꯄꯨ ꯅꯈꯣꯏꯒꯤꯅꯤ ꯍꯥꯏꯅꯔꯤ ꯂꯥꯏꯒꯤ ꯄꯥꯡꯒꯜ ꯃꯍꯩꯕꯨ ꯑꯃꯔꯣꯝꯗ ꯆꯨꯝꯒꯅꯤ ꯈꯟꯅꯔꯤꯕ ꯋꯥꯈꯜꯗꯣ ꯍꯥꯎꯒꯤ ꯂꯝꯈꯩ ꯃꯅꯨꯡꯅꯤ ꯍꯥꯏꯅꯔꯤꯕ ꯃꯐꯝꯗꯣ ꯑꯗꯨꯝꯅꯗꯤ ꯑꯣꯏꯔꯒ ꯂꯥꯏꯒꯤ ꯃꯔꯨꯞ ꯈꯤꯕꯤꯛꯅ ꯁꯦꯝꯈ꯭ꯔꯕ ꯂꯩꯄꯥꯛꯅꯤ ꯆꯤꯡꯂꯣꯟ ꯂꯩꯄꯥꯛ ꯂꯧꯗꯨꯅ ꯁꯣꯔꯥꯔꯦꯟꯒꯤ ꯃꯔꯨꯞꯅ ꯂꯝꯒꯤ ꯉꯝꯈꯩ ꯌꯥꯠꯄꯗ ꯆꯤꯡꯂꯦꯟ ꯆꯤꯡꯒꯣꯏ ꯊꯨꯡꯈꯤꯗꯦ ꯍꯥꯎꯒꯤ ꯃꯔꯨꯞ ꯅꯈꯣꯏꯗ ꯏꯄꯥꯛ ꯌꯥꯏꯗ ꯂꯩꯔꯝꯕ ꯁꯅꯖꯤꯡꯒꯤ ꯆꯤꯡꯁꯥꯅꯤ ꯍꯥꯎꯒꯤ ꯃꯔꯨꯞ ꯅꯈꯣꯏꯅ ꯐꯪꯈꯤꯗꯕ ꯃꯐꯝꯅꯤ ꯈꯥꯒꯤ ꯏꯄꯥꯛ ꯅꯤꯡꯊꯤꯕ ꯅꯈꯣꯏꯗꯗꯤ ꯄꯤꯈꯤꯗꯦ ꯆꯤꯡꯂꯦꯟ ꯆꯤꯡꯗꯣꯟ ꯃꯊꯛꯇ ꯅꯈꯣꯏꯅꯕꯨ ꯂꯩꯔꯝꯗꯦ ꯁꯣꯔꯥꯔꯦꯟꯒꯤ ꯃꯔꯨꯞꯅ ꯏꯄꯥꯛ ꯏꯆꯥꯎ ꯊꯨꯡꯈꯤꯕ ꯈꯥꯒꯤ ꯇꯝꯄꯥꯛ ꯂꯝꯖꯥꯎꯕꯨ ꯂꯌꯥꯝꯁꯤꯡꯅ ꯁꯦꯝꯈꯤꯕ ꯅꯨꯃꯤꯠ ꯊꯥꯅ ꯎꯍꯧꯏ ꯅꯔꯪ ꯅꯣꯡꯗꯣꯟ ꯃꯊꯛꯇ ꯄꯨꯝꯅꯃꯛꯅ ꯎꯍꯧꯏ ꯊꯛꯇ ꯈꯥꯒ ꯑꯅꯤꯗ ꯆꯤꯡꯂꯦꯟ ꯆꯤꯡꯒꯣꯏ ꯅꯣꯡꯃꯥꯏꯖꯤꯡ ꯂꯝꯂꯦꯝ ꯑꯣꯏꯅ ꯂꯩꯔꯝꯃꯤ ꯂꯥꯏꯒ ꯍꯥꯎꯒ ꯑꯅꯤꯕꯨ ꯄꯨꯖꯗꯨꯅ ꯊꯅꯝꯃꯤ ꯃꯥꯏꯈꯨꯝꯗꯨꯗꯤ ꯀꯗꯥꯏꯗ ꯀꯔꯝꯅꯕꯨ ꯃꯥꯡꯈ꯭ꯔꯕ ꯋꯥꯈꯜ ꯃꯨꯟꯅ ꯇꯧꯁꯤꯜꯂꯨ ꯃꯔꯝ ꯀꯔꯤ ꯂꯩꯔꯤꯕ ꯂꯩꯁꯦꯝꯕꯒꯤ ꯃꯃꯥꯡꯗ ꯏꯄꯥꯛ ꯑꯣꯏꯅ ꯂꯩꯔꯝꯃꯤ ꯑꯣꯏꯊꯣꯛꯇꯕ ꯊꯧꯗꯣꯛꯄꯨ ꯃꯐꯝꯁꯤꯗ ꯑꯣꯏꯔꯝꯃꯤ ꯂꯐꯨꯊꯧꯒꯤ ꯑꯄꯥꯝꯕ ꯏꯄꯥꯛꯄꯨ ꯂꯥꯅꯪꯈꯤ ꯏꯔꯥꯏ ꯂꯩꯃ ꯍꯥꯛꯇꯛꯇ ꯂꯐꯨꯊꯧꯗꯨ ꯃꯥꯏꯊꯤꯈꯤ ꯏꯔꯥꯏ ꯂꯥꯏꯗ ꯃꯤꯆꯩꯅ ꯏꯁꯤꯡ ꯊꯛꯄ ꯐꯪꯈꯤꯗꯦ ꯎꯆꯦꯜ ꯃꯤꯡꯖꯦꯜ ꯑꯣꯏꯕꯅ ꯌꯥꯏꯐꯕꯕꯨ ꯐꯪꯈꯤꯗꯦ ꯏꯔꯥꯏ ꯊꯧꯖꯥꯟ ꯈꯣꯡꯂꯩꯅ ꯆꯤꯡꯖꯨꯝ ꯑꯣꯏꯅ ꯆꯦꯜꯂꯒ ꯂꯐꯨꯊꯧꯒꯤ ꯃꯔꯨꯞꯅ ꯎꯇꯣꯡ ꯊꯛꯂꯒ ꯃꯊꯋꯥꯏꯕꯨ ꯀꯟꯖꯈꯤ ꯆꯤꯡꯖꯨꯝ ꯅꯥꯛꯇ ꯈꯨꯟꯗꯥꯈꯤ ꯂꯐꯨꯊꯧꯒꯤ ꯃꯔꯨꯞꯁꯨ ꯅꯨꯡꯉꯥꯏ ꯃꯔꯥꯡ ꯀꯥꯏꯖꯈꯤ ꯏꯔꯥꯏ ꯏꯄꯥꯛ ꯑꯣꯏꯔꯒ ꯂꯐꯣꯏꯒꯤꯗꯤ ꯂꯦꯞꯅꯔꯦ ꯏꯔꯥꯏ ꯂꯩꯃ ꯃꯤꯆꯩꯒꯤ ꯂꯦꯡꯕ ꯌꯥꯗꯦ ꯍꯥꯏꯈꯔꯦ ꯂꯥꯏꯅ ꯂꯩꯁꯦꯝꯗ꯭ꯔꯕꯗꯤ ꯏꯄꯥꯛ ꯑꯣꯏꯅ ꯂꯩꯒꯅꯤ ꯍꯧꯖꯤꯛ ꯐꯥꯎꯕ ꯅꯈꯣꯏꯒꯤ ꯌꯦꯛꯅꯕꯕꯨ ꯑꯣꯏꯒꯅꯤ ꯂꯥꯏꯅ ꯁꯦꯝꯈꯤ ꯍꯥꯏꯗꯨꯅ ꯄꯨꯝꯅꯃꯛꯅ ꯈꯪꯅꯔꯤ ꯑꯣꯏꯈ꯭ꯔꯕ ꯊꯧꯔꯝꯗꯤ ꯃꯁꯥꯗꯨꯅ ꯇꯥꯛꯆꯔꯤ
ꯑꯩꯒꯤ ꯋꯥꯌꯦꯜ ꯄꯊꯥꯞꯄꯨ ꯃꯊꯪ ꯃꯊꯪ ꯍꯥꯏꯔꯒꯤ ꯁꯣꯔꯥꯔꯦꯟꯒꯤ ꯃꯃꯥꯡꯗ ꯃꯆꯥ ꯇꯥꯅ ꯁꯜꯂꯒꯤ ꯂꯥꯏꯒ ꯍꯥꯎꯒ ꯑꯅꯤꯅ ꯅꯨꯡꯉꯥꯏꯇꯕ ꯇꯧꯒꯅꯨ ꯄꯥꯡꯍꯟꯕꯒꯤ ꯋꯥꯌꯦꯜꯕꯨ ꯂꯥꯜꯂꯤ ꯍꯥꯏꯅ ꯈꯟꯒꯅꯨ ꯁꯣꯔꯥꯔꯦꯟꯒꯤ ꯃꯔꯨꯞꯅ ꯂꯩꯁꯦꯝꯕꯁꯨ ꯑꯣꯏꯁꯅꯨ ꯍꯥꯎꯒꯤ ꯂꯝꯐꯩ ꯃꯅꯨꯡꯗ ꯂꯝꯄꯥꯛꯁꯤꯁꯨ ꯂꯩꯁꯅꯨ ꯍꯥꯎꯒ ꯂꯥꯏꯒ ꯑꯅꯤꯅ ꯐꯪꯕꯇꯗꯤ ꯑꯣꯏꯔꯔꯣই ꯂꯝꯂꯦꯛ ꯑꯣꯏꯅ ꯇꯥꯗꯨꯅ ꯂꯩꯍꯟꯕꯁꯨ ꯇꯧꯍꯜꯂꯣꯏ ꯑꯩꯅ ꯍꯪꯖꯔꯤꯕꯗꯤ ꯑꯅꯤꯃꯛꯀꯤ ꯃꯐꯝꯗ ꯂꯧꯅꯝꯒꯅꯨ ꯑꯅꯤꯅ ꯄꯥꯡꯒꯟꯕꯒꯤ ꯃꯐꯝꯗ ꯏꯔꯥꯏ ꯂꯩꯃ ꯀꯟꯅꯩꯗ ꯍꯥꯎꯒ ꯂꯥꯏꯒ ꯌꯥꯅꯈꯤ ꯍꯥꯎꯒ ꯂꯥꯏꯒ ꯑꯅꯤꯗꯤ ꯃꯇꯦꯡ ꯑꯃꯇ ꯆꯣꯛꯊꯈꯤꯅ ꯆꯣꯛꯊꯈꯤꯕ ꯃꯇꯝꯗ ꯇꯦꯛꯈꯠꯍꯟꯕ ꯀꯅꯥꯅꯣ ꯆꯥꯕ ꯊꯛꯄ ꯄꯨꯝꯅꯃꯛ ꯐꯥꯎꯍꯟꯈꯤꯕ ꯀꯅꯥꯅꯣ ꯏꯁꯩ ꯊꯧꯒꯜ ꯃꯔꯨꯞꯅ ꯅꯨꯡꯁꯤ ꯈꯣꯟꯅ ꯁꯛꯇꯨꯅ ꯂꯥꯏꯒ ꯍꯥꯎꯒ ꯑꯅꯤꯒꯤ ꯃꯇꯤꯛꯇꯕꯨ ꯍꯥꯏꯗꯨꯅ ꯊꯧꯒꯟꯕꯒꯤ ꯃꯔꯨꯞꯅ ꯑꯅꯤꯃꯛꯄꯨ ꯊꯥꯒꯠꯈꯤ ꯂꯥꯏꯒ ꯍꯥꯎꯒ ꯑꯅꯤꯒꯤ ꯄꯥꯡꯒꯟ ꯌꯦꯅꯤꯡ ꯍꯨꯟꯖꯈꯤ ꯏꯁꯩ ꯊꯧꯒꯜ ꯃꯔꯨꯞꯇ ꯀꯔꯤ ꯃꯅꯥ ꯄꯤꯕꯒꯤ ꯂꯥꯏꯒ ꯍꯥꯎꯒ ꯑꯅꯤꯅ ꯀꯔꯤ ꯂꯃꯟ ꯈꯨꯝꯕꯒꯤ ꯄꯥꯡꯒꯟꯕꯒꯤ ꯋꯥꯍꯩꯕꯨ ꯑꯅꯤꯃꯛꯅ ꯇꯥꯗꯨꯅ ꯀꯨꯏꯈ꯭ꯔꯕ ꯊꯧꯗꯣꯛꯀꯤ ꯋꯥꯔꯝ ꯅꯤꯡꯊꯝꯂꯛꯇꯨꯅ ꯂꯥꯏꯒ ꯍꯥꯎꯒ ꯑꯅꯤꯃꯛ ꯂꯨꯞꯊꯗꯨꯅ ꯂꯩꯅꯈꯤ ꯏꯁꯩ ꯊꯧꯒꯜ ꯃꯔꯨꯞꯄꯨ ꯄꯦꯜꯍꯟꯅꯕ ꯈꯟꯅꯈꯤ ꯃꯇꯝ ꯑꯗꯨ ꯃꯛꯇꯗ ꯄꯥꯡꯒꯟꯕꯅ ꯍꯥꯏꯔꯛꯈꯤ ꯂꯥꯏꯒꯤ ꯍꯥꯎꯒꯤ ꯃꯔꯨꯞꯅ ꯄꯥꯡꯒꯟꯕꯗ ꯌꯦꯡꯉꯛꯈꯤ ꯅꯧꯅ ꯁꯦꯝꯕ ꯂꯩꯄꯥꯛꯁꯤ ꯃꯅꯥ ꯑꯣꯏꯅ ꯄꯤꯅꯤꯡꯉꯤ ꯏꯁꯩ ꯊꯧꯒꯜ ꯃꯔꯨꯞꯅ ꯐꯪꯖꯁꯅꯨ ꯍꯥꯏꯅꯤꯡꯉꯤ ꯄꯥꯡꯒꯟꯕꯒꯤ ꯋꯥꯍꯩꯕꯨ ꯁꯧꯌꯥꯝꯁꯤꯡꯅ ꯇꯥꯗꯨꯅ ꯁꯣꯔꯥꯔꯦꯟꯒꯤ ꯃꯔꯨꯞꯅ ꯐꯪꯂꯣꯏꯗꯧꯔꯦ ꯈꯪꯗꯨꯅ ꯍꯥꯎꯒꯤ ꯃꯔꯨꯞ ꯃꯈꯩꯅ ꯃꯊꯣꯏ ꯀꯥꯅ ꯅꯨꯡꯉꯥꯏꯈꯤ ꯄꯥꯡꯒꯟꯕꯒꯤ ꯋꯥꯌꯦꯜꯕꯨ ꯆꯨꯝꯂꯦ ꯍꯥꯏꯅ ꯍꯔꯥꯎꯈꯤ ꯂꯥꯏꯒꯤ ꯃꯔꯨꯞ ꯈꯤꯕꯤꯛꯁꯨ ꯋꯥꯌꯦꯜ ꯆꯨꯝꯂꯦ ꯍꯥꯏꯅꯔꯤ ꯏꯁꯩ ꯊꯧꯒꯜ ꯃꯔꯨꯞꯇꯤ ꯃꯅꯥ ꯐꯪꯂꯦ ꯈꯪꯅꯔꯤ ꯍꯥꯎꯒꯤ ꯃꯔꯨꯞ ꯈꯤꯕꯤꯛꯅ ꯂꯥꯏꯒꯤ ꯂꯧꯅꯝ ꯐꯪꯈꯤꯗꯦ ꯂꯥꯏꯅ ꯁꯦꯝꯕ ꯂꯩꯄꯥꯛꯇꯤ ꯃꯌꯥꯝꯒꯤꯗꯤ ꯆꯤꯡꯈꯤꯗꯦ ꯍꯔꯥꯎ ꯈꯣꯜꯂꯥꯎ ꯂꯥꯎꯗꯨꯅ ꯃꯔꯩꯄꯥꯛꯇ ꯍꯟꯈ꯭ꯔꯦ ꯄꯨꯛꯅꯤꯡ ꯍꯔꯥꯎ ꯇꯌꯥꯝꯅ ꯆꯤꯛꯅ ꯀꯨꯏꯅ ꯄꯥꯟꯈ꯭ꯔꯦ ꯁꯣꯔꯥꯔꯦꯟꯅ ꯍꯥꯏꯔꯛꯏ ꯏꯁꯩ ꯊꯧꯒꯜ ꯃꯔꯨꯞꯇ ꯅꯤꯡꯊꯧ ꯑꯣꯏꯅ ꯄꯥꯜꯍꯧꯔꯣ ꯅꯧꯅ ꯁꯦꯝꯕ ꯂꯩꯄꯥꯛꯇ ꯏꯁꯩ ꯊꯧꯒꯜ ꯃꯔꯨꯞꯅ ꯁꯣꯔꯥꯔꯦꯟꯗ ꯅꯤꯖꯈꯤ ꯄꯤꯅꯔꯕ ꯂꯩꯄꯥꯛꯄꯨ ꯁꯣꯔꯥꯔꯦꯟꯗ ꯀꯠꯊꯣꯛꯈꯤ ꯁꯣꯔꯥꯔꯦꯟꯅ ꯇꯝꯄꯥꯛꯇ ꯅꯤꯡꯊꯧ ꯑꯣꯏꯅ ꯄꯥꯟꯈ꯭ꯔꯦ ꯂꯥꯏꯔꯩꯄꯥꯛꯇ ꯇꯝꯄꯥꯛꯇ ꯑꯅꯤꯃꯛꯄꯨ ꯌꯦꯡꯈ꯭ꯔꯦ ꯏꯔꯥꯏ ꯂꯩꯃ ꯑꯃꯁꯨꯡ ꯏꯔꯥꯏ ꯄꯨꯔꯦꯟ ꯑꯅꯤꯅ ꯌꯥꯟꯅ ꯂꯩꯈ꯭ꯔꯦ ꯂꯣꯛꯇꯥꯛ ꯏꯀꯣꯟ ꯀꯣꯟꯗꯨꯅ ꯂꯥꯏꯒꯤ ꯍꯤꯌꯥꯡ ꯍꯤꯔꯦꯟꯁꯨ ꯂꯣꯛꯇꯥꯛ ꯀꯣꯟꯗ ꯀꯨꯝꯈ꯭ꯔꯦ ꯏꯔꯥꯏ ꯄꯨꯔꯦꯟ ꯑꯍꯟꯅ ꯁꯦꯟꯅꯗꯨꯅ ꯂꯩꯈ꯭ꯔꯦ ꯏꯄꯨꯔꯣꯏꯅ ꯌꯥꯏꯐꯔꯦ ꯁꯤꯗꯕꯅ ꯌꯥꯏꯐꯔꯦ ꯁꯣꯔꯥꯔꯦꯟꯒꯤ ꯃꯔꯨꯞꯅ ꯌꯥꯏꯐ ꯃꯤꯡꯈꯩ ꯁꯣꯟꯈ꯭ꯔꯦ ꯍꯧꯔꯛꯄꯒꯤ ꯋꯥꯔꯤ ꯊꯨꯝꯈ꯭ꯔꯕ ꯏꯆꯦꯅꯤ ꯃꯊꯪ ꯁꯤꯠꯅ ꯇꯥꯔꯒ ꯂꯪꯖꯈꯤꯕꯤ ꯄꯣꯛꯄꯅꯤ ꯃꯁꯤꯒꯤ ꯍꯥꯏꯗꯤ ꯂꯥꯏ ꯈꯨꯟꯗꯤꯟ ꯂꯥꯂꯨꯞ ꯅꯨꯃꯤꯠꯀ ꯃꯔꯤ ꯂꯩꯅꯕ ꯑꯩꯈꯣꯏꯒꯤ ꯂꯥꯏꯒ ꯍꯥꯎꯒ ꯑꯅꯤꯅ ꯑꯩꯈꯣꯏ ꯃꯩꯇꯩ ꯂꯩꯄꯥꯛ ꯂꯝ ꯑꯁꯤ ꯃꯨꯟꯅꯔꯛꯄ ꯃꯇꯝꯗ ꯍꯥꯏꯗꯤ ꯀꯩꯅꯣꯅ ꯂꯣꯌꯥ ꯂꯥꯛꯄ ꯄꯥꯡꯒꯟꯕꯅ ꯍꯥꯏꯗꯤ ꯃꯩꯇꯩ ꯂꯩꯄꯥꯛ ꯑꯁꯤ ꯀꯅꯥꯒꯤ ꯑꯣꯏꯒꯅꯤ ꯍꯥꯏꯕꯒꯤ ꯆꯩꯔꯥꯛ ꯋꯥꯌꯦꯜ ꯇꯧꯈꯤꯕ ꯂꯥꯏꯒꯤ ꯃꯔꯨꯞꯁꯨ ꯑꯗꯒꯤ ꯍꯥꯎꯒꯤ ꯃꯔꯨꯞꯁꯨ ꯀꯧꯈꯠꯂꯒ ꯐꯝꯈꯤꯕ ꯍꯥꯏꯗꯤ ꯂꯥꯏ ꯈꯨꯟꯗꯤꯟꯈꯤꯕ ꯂꯥꯏ ꯈꯨꯟꯗꯤꯟ ꯍꯥꯏꯔꯤꯕ ꯅꯨꯃꯤꯠ ꯑꯗꯨꯒ ꯑꯗꯨ ꯍꯥꯏꯔꯤꯕ ꯋꯥꯔꯤꯁꯤꯗꯒꯤ ꯑꯩꯈꯣꯏꯅ ꯃꯗꯨꯒꯤ ꯋꯥꯔꯤꯗꯨ ꯑꯩꯈꯣꯏꯅ ꯂꯥꯏꯅꯤꯡꯍꯟ ꯏꯕꯨꯡꯉꯣꯅ ꯑꯩꯈꯣꯏꯗ ꯈꯪꯍꯟꯕꯤꯔꯝꯕ ꯇꯥꯛꯄꯤꯔꯝꯕꯗꯨ ꯑꯁꯤꯐꯥꯎꯕ ꯃꯇꯥꯡꯁꯤꯗ ꯑꯩꯒꯤ ꯄꯥꯎꯈꯨꯝ